ꯍꯥꯏ ꯃꯌꯥꯝ, ꯒꯨꯗ ꯃꯣꯔꯅꯤꯡ꯫ ꯉꯁꯤꯗꯤ ꯏꯈꯨꯠꯅ ꯊꯥꯖꯕ ꯂꯩꯁꯤꯡꯁꯦ ꯏꯁꯣꯔꯗ ꯃꯔꯥꯡ ꯀꯥꯏꯅ ꯀꯠꯆꯔꯦ꯫ ꯑꯩꯒꯤ ꯍꯤꯡꯒꯣꯜꯗ ꯍꯧꯔꯤꯕ ꯂꯩꯁꯤꯡꯁꯦ ꯀꯩꯀꯩ ꯊꯥꯒꯦ ꯍꯥꯏꯕꯗꯨꯁꯨ ꯃꯌꯥꯝꯗ ꯎꯠꯆꯔꯛꯀꯦ꯫ ꯃꯌꯥꯝ ꯄꯨꯟꯅ ꯌꯦꯡꯃꯤꯟꯅꯔꯁꯦ꯫ ꯁꯤꯗ ꯊꯔꯣ ꯊꯝꯕꯥꯜꯅꯤꯀꯣ꯫ ꯊꯔꯣ ꯊꯝꯕꯥꯜꯁꯦ ꯌꯦꯡꯉꯣ, ꯐꯖꯗ꯭ꯔꯥ ꯌꯦꯡꯉꯣ ꯃꯌꯥꯝ꯫ ꯑꯗꯒꯤ ꯔꯣꯁ ꯑꯉꯥꯡꯕ, ꯔꯣꯁ ꯑꯉꯥꯡꯕꯁꯤꯁꯨ ꯐꯖꯗ꯭ꯔꯥ ꯃꯌꯥꯝ? ꯃꯁꯥꯅ ꯊꯥꯕ ꯉꯥꯛꯇꯅꯤꯀꯣ ꯑꯩꯒꯤꯁꯤꯡꯁꯦ꯫ ꯑꯗꯨꯒ ꯊꯔꯣ ꯊꯝꯕꯥꯜꯗꯨꯗꯤ ꯅꯠꯇꯦ꯫ ꯑꯗꯨꯒ ꯁꯤꯅ ꯔꯣꯁ ꯄꯤꯡ ꯀꯣ, ꯄꯤꯡ ꯑꯋꯥꯎꯕꯀꯣ꯫ ꯄꯤꯡ ꯑꯋꯥꯎꯕꯁꯨ ꯍꯧꯋꯦ꯫ ꯑꯗꯨꯒ ꯁꯤꯅ ꯈꯤꯇꯪ ꯗꯥꯔꯛ ꯄꯤꯡ, ꯈꯤꯇꯪ ꯄꯤꯡ ꯆꯪꯁꯤꯟꯕꯗꯣ ꯈꯔ ꯀꯣ, ꯑꯗꯨꯃꯥꯏꯅꯀꯣ꯫ ꯐꯖꯗ꯭ꯔꯥ ꯌꯦꯡꯉꯣ ꯃꯌꯥꯝ? ꯅꯥꯞꯄꯗꯒ ꯆꯤꯜꯂꯗꯤ ꯏꯁ, ꯃꯩ ꯇꯥꯗꯣꯏꯅꯤ꯫ ꯐꯖꯗ꯭ꯔꯥ ꯌꯦꯡꯉꯣ ꯃꯌꯥꯝ? ꯄꯣꯝꯕꯁꯤꯁꯨ ꯐꯖꯩꯀꯣ꯫ ꯑꯗꯒꯤ ꯁꯤꯁꯨ ꯃꯁꯥꯅ ꯊꯥꯏꯅꯦ꯫ ꯁꯤꯅ ꯑꯩꯅ ꯏꯃꯥꯟꯅꯕꯤ ꯍꯣꯏꯗꯒꯤ ꯂꯧꯔꯛꯄꯅꯦꯀꯣ꯫ ꯁꯤꯁꯨ ꯃꯁꯥꯅ ꯊꯥꯕ꯫ ꯑꯗꯒꯤ ꯁꯤꯒꯤ ꯂꯩꯁꯦ ꯃꯃꯤꯡ ꯈꯪꯗ꯭ꯔꯦ꯫ ꯃꯃꯤꯡ ꯈꯪꯗꯕ ꯂꯩ ꯌꯥꯝ ꯌꯥꯎꯕꯅꯦ, ꯌꯦꯡꯁꯦꯀꯣ꯫ ꯁꯤꯗ ꯑꯩꯈꯣꯏꯒꯤ ꯊꯥꯏꯅ ꯂꯩ ꯃꯆꯨꯁꯦ ꯑꯃꯨꯕ ꯀꯠꯂꯣ ꯀꯥꯏ ꯍꯥꯏꯕꯗꯣ, ꯑꯗꯣ ꯁꯤꯒꯤ ꯍꯤꯒꯣꯛꯁꯦ ꯑꯃꯨꯕꯔꯣꯝꯗ ꯆꯤꯡꯉꯦꯀꯣ꯫ ꯑꯗꯨꯅ ꯑꯃꯨꯕ, ꯑꯗꯒꯤ ꯍꯤꯒꯣꯛ ꯃꯆꯨ ꯀꯣ, ꯑꯗꯨꯒꯨꯝꯕ ꯀꯠꯂꯝꯗꯥꯏꯗꯗꯤ ꯂꯩ ꯑꯃꯨꯕꯗꯣ ꯂꯩꯇꯕꯅꯤꯅ ꯁꯤꯅ ꯑꯗꯨꯝ ꯊꯥꯏꯅꯗꯒꯤ ꯍꯧꯅ ꯃꯍꯨꯠ ꯁꯤꯜꯂꯦꯀꯣ꯫ ꯂꯩ ꯑꯃꯨꯕ ꯍꯥꯏꯔꯛꯑꯒꯁꯨ ꯁꯤ ꯀꯠꯅꯕꯤꯀꯣ꯫ ꯑꯗꯣ ꯁꯤꯒꯤ ꯂꯩꯁꯤꯗꯤ ꯃꯃꯤꯡꯁꯦ ꯀꯩ ꯀꯧꯒꯦꯗꯣ ꯈꯪꯗ꯭ꯔꯦ ꯃꯌꯥꯝ꯫ ꯁꯤꯁꯨ ꯃꯁꯥꯅ ꯊꯥꯕ ꯍꯧꯕꯅꯤ꯫ ꯑꯗꯒꯤ ꯖꯨꯕꯥꯀꯨꯁꯨꯝ ꯑꯣꯔꯦꯟꯖ ꯀꯣ, ꯑꯉꯥꯡꯕ, ꯑꯉꯥꯡꯕꯁꯦ ꯊꯣꯟꯗꯕꯗꯨꯅꯦ꯫ ꯁꯤꯗꯤ ꯃꯔꯥꯡ ꯀꯥꯏꯅ ꯁꯥꯠꯂꯖꯥꯠꯅꯦꯍꯦ꯫ ꯁꯤꯗꯤ ꯌꯥꯝ ꯐꯖꯗ꯭ꯔꯥ, ꯑꯉꯥꯡꯕꯁꯤꯁꯨ? ꯑꯗꯣ ꯑꯉꯥꯡꯕꯁꯦ ꯌꯥꯝ ꯐꯖꯩꯌꯦ ꯀꯣ꯫ ꯑꯗꯒꯤ ꯑꯊꯣꯟꯕꯁꯨ ꯍꯧꯋꯦ꯫ ꯁꯤꯅ ꯑꯉꯧꯕ ꯀꯣ꯫ ꯑꯉꯧꯕꯁꯤꯁꯨ ꯆꯥꯔ ꯌꯥꯝ ꯂꯣꯡꯊꯣꯛꯑ ꯊꯥꯏꯌꯦ꯫ ꯁꯣꯝ ꯅꯥꯀꯟꯗꯁꯨ ꯊꯥꯔꯦ ꯑꯗꯣ꯫ ꯁꯥꯏꯠ ꯑꯃꯗꯁꯨ ꯊꯥꯔꯦ ꯁꯣꯝꯗꯁꯨ꯫ ꯑꯉꯧꯕꯁꯤꯁꯨ ꯌꯥꯝ ꯐꯖꯕꯅꯦ ꯃꯌꯥꯝ꯫ ꯐꯖꯗ꯭ꯔꯥ? ꯁꯤꯁꯨ ꯃꯁꯥꯅ ꯊꯥꯏꯅꯦ ꯃꯌꯥꯝ꯫ ꯁꯨꯃꯥꯏꯅ ꯍꯧꯃꯤꯟꯅꯔꯦ꯫ ꯖꯒꯥꯁꯦ ꯌꯥꯝ ꯆꯥꯎꯕꯗꯤ ꯅꯠꯇꯦꯕꯀꯣ, ꯑꯗꯨꯒꯤ ꯑꯗꯨꯝ ꯊꯪꯅ ꯊꯪꯅ ꯑꯗꯨꯝ ꯄꯪꯍꯧ ꯍꯧꯔꯦ꯫ ꯁꯤꯒꯤꯁꯨ ꯌꯥꯝ ꯐꯖꯕꯅꯤꯀꯣ꯫ ꯃꯃꯤꯡꯗꯤ ꯈꯪꯗ꯭ꯔꯤ꯫ ꯑꯗꯩ ꯁꯤꯅ ꯗꯥꯂꯤꯌꯥ ꯍꯪꯒꯄꯥꯟꯗꯨꯅꯤ, ꯁꯥꯠꯇ꯭ꯔꯤ꯫ ꯑꯗꯩ ꯁꯤ ꯑꯉꯧꯕ꯫ ꯑꯗꯨꯒ ꯁꯤꯒꯤ ꯂꯩꯁꯨ ꯃꯃꯤꯡꯗꯣ ꯀꯩ ꯍꯥꯏꯕꯅꯣ ꯀꯥꯎꯈ꯭ꯔꯦ꯫ ꯑꯗꯣ ꯁꯤꯁꯨ ꯂꯩꯕꯥꯛꯇ ꯊꯥꯔꯒꯗꯤ ꯌꯥꯝ ꯐꯖꯩꯌꯦꯀꯣ, ꯌꯥꯝ ꯆꯥꯎꯅ ꯁꯥꯠꯄꯗꯣ꯫ ꯃꯌꯥꯝ ꯁꯤ ꯂꯩꯁꯤ ꯈꯪꯉꯗꯤ ꯀꯃꯦꯟꯗ ꯍꯥꯏꯕꯤꯔꯝꯃꯣ ꯃꯃꯤꯡꯁꯦ꯫ ꯑꯩꯗꯣ ꯀꯥꯎꯊꯣꯛꯈ꯭ꯔꯦꯕ ꯁꯤꯒꯤ ꯂꯩꯁꯦ꯫ ꯑꯗꯣ ꯃꯆꯨ ꯃꯆꯨꯅꯤꯀꯣ ꯁꯤꯗ ꯊꯥꯔꯤꯁꯦ꯫ ꯑꯗꯒꯤ ꯑꯩꯅ ꯃꯃꯥꯡꯗ ꯊꯥꯈꯤꯕ ꯈꯥꯒꯤ ꯂꯩꯍꯥꯎꯗꯨꯅꯤꯀꯣ꯫ ꯁꯤꯅ ꯆꯟꯗ꯭ꯔꯃꯨꯈꯤ ꯑꯉꯥꯡꯕꯗꯣ꯫ ꯑꯗꯒꯤ ꯁꯤꯁꯨ ꯑꯗꯨꯝ ꯍꯧꯔꯦ꯫ ꯁꯤꯒꯤꯁꯤꯅ ꯑꯩꯈꯣꯏ ꯁꯟꯐ꯭ꯂꯥꯋꯔ ꯃꯥꯟꯕꯗꯨꯅꯤꯀꯣ꯫ ꯁꯤꯅ ꯖꯨꯕꯥꯀꯨꯁꯨꯝ ꯑꯊꯣꯟꯕꯗꯨꯁꯨ ꯍꯧꯔꯦ꯫ ꯁꯤꯒꯤꯁꯤꯅ ꯑꯩꯈꯣꯏꯒꯤ ꯌꯦꯜꯂꯣ ꯃꯆꯨꯗ ꯁꯥꯠꯄꯗꯨꯅꯦꯕꯀꯣ꯫ ꯑꯩ ꯑꯁꯣꯝ ꯅꯥꯀꯟꯗ ꯁꯥꯠꯂꯦꯕꯀꯣ, ꯑꯗꯨꯗꯣ ꯎꯠꯆꯔꯛꯀꯦ꯫ ꯑꯁꯤ ꯁꯣꯝ ꯅꯥꯀꯟꯗꯁꯨ ꯊꯥꯕꯁꯤꯗꯤ ꯁꯥꯠꯇ꯭ꯔꯤ, ꯄꯣꯝꯗꯤ ꯄꯣꯝꯃꯦꯀꯣ꯫ ꯑꯗꯒꯤ ꯁꯤꯒꯤ ꯂꯩꯁꯤꯁꯨ ꯂꯩꯕꯥꯛꯇ ꯊꯥꯔꯒꯗꯤ ꯌꯥꯝ ꯆꯥꯎꯗ꯭ꯔꯦꯀꯣ꯫ ꯉꯁꯥꯏꯒꯤ ꯌꯦꯜꯂꯣ ꯃꯆꯨꯒꯤ ꯂꯩꯗꯨ ꯎꯠꯆꯔꯛꯀꯦ, ꯁꯣꯝ ꯅꯥꯀꯟꯗ ꯍꯧꯋꯦꯕꯀꯣ꯫ ꯑꯗꯣ ꯁꯤꯁꯤꯅꯦ, ꯐꯖꯗ꯭ꯔꯥ ꯌꯦꯡꯉꯨ ꯃꯌꯥꯝ꯫ ꯁꯤꯁꯤꯗꯤ ꯑꯗꯨꯝ ꯁꯥꯠꯂ ꯂꯩꯌꯦꯕꯀꯣ꯫ ꯂꯥꯏꯗ ꯀꯠꯄꯗꯁꯨ ꯌꯥꯔꯦ, ꯐꯖꯗ꯭ꯔꯥ ꯌꯦꯡꯉꯨ꯫ ꯁꯅꯥꯔꯩꯒꯤ ꯇꯥꯏꯞꯇ ꯇꯧꯕꯅꯦꯕꯀꯣ꯫ ꯑꯗꯒꯤ ꯁꯤꯗꯤ ꯃꯁꯥ ꯊꯥꯕ ꯍꯧꯗꯦ꯫ ꯁꯤꯒꯤꯁꯤꯅ ꯑꯉꯧꯕꯗ ꯍꯥꯏꯔꯒꯁꯨ ꯃꯈꯜ ꯃꯥꯟꯅꯗꯦ, ꯃꯅꯨꯡꯗ ꯄꯤꯡ ꯌꯥꯎꯕꯗꯣ꯫ ꯁꯤꯒꯤꯁꯤꯅ ꯀꯕꯣꯀꯪꯅꯦ, ꯌꯦꯡꯕꯗ ꯌꯥꯝ ꯐꯖꯗ꯭ꯔꯥ? ꯑꯩꯅ ꯌꯥꯝ ꯊꯥꯕꯗꯤ ꯅꯠꯇꯦ꯫ ꯑꯗꯣ ꯂꯩꯁꯤꯡꯁꯦ ꯏꯁꯣꯔꯗ ꯀꯠꯅꯕ ꯁꯨꯃꯥꯏꯅ ꯍꯦꯛꯑꯦ, ꯔꯣꯁꯁꯨ ꯍꯦꯛꯑꯦ, ꯁꯨꯃꯥꯏꯅ ꯃꯈꯜ ꯃꯈꯜ ꯀꯣ꯫ ꯐꯖꯕ꯭ꯔꯥ ꯃꯌꯥꯝ? ꯑꯩꯒꯤ ꯂꯩꯁꯦ ꯀꯃꯦꯟꯗ ꯐꯖꯩ ꯐꯖꯗꯦ ꯍꯥꯏꯕꯤꯔꯝꯃꯣ꯫ ꯑꯗꯣ ꯍꯧꯖꯤꯛꯇꯤ ꯏꯁꯣꯔꯗ ꯀꯠꯆꯔꯤ꯫ ꯃꯌꯥꯝ ꯄꯨꯝꯅꯃꯛ ꯌꯥꯏꯐꯃꯤꯟꯅꯔꯁꯦ꯫